ꯁ꯭ꯋꯥꯏꯗ ꯎ ꯃꯪꯒ꯭ꯔꯥ ꯑꯐꯨꯠ ꯑꯐꯨꯠꯄ ꯌꯥꯝ ꯂꯩꯔꯦ꯫ ꯃꯩ ꯑꯁꯦ ꯀꯥꯔꯨꯝ ꯀꯥꯔꯨꯝ ꯇꯧꯕ꯫ ꯑꯩ, ꯁꯤꯗ ꯀꯩꯅꯣꯝ ꯌꯨꯡ ꯂꯩꯔꯦꯍꯦ꯫ ꯀꯔꯤ ꯂꯥꯏꯅꯣ ꯁꯤꯗ ꯃꯀꯣꯛ ꯌꯨꯡ ꯂꯩꯔꯤꯁꯤꯗꯤ? ꯑꯁ, ꯑꯁ, ꯅꯃꯥꯏ ꯃꯠ, ꯒꯅꯦꯁꯅꯦ ꯁ꯭ꯋꯥꯏꯁꯦ ꯌꯣꯒ ꯇꯧ ꯂꯩꯔꯝꯃꯦ, ꯃꯊꯨꯟꯒ ꯌꯨꯡ꯫ ꯑꯁ, ꯒꯅꯦꯁꯅꯤ ꯏꯕꯥꯏ ꯒꯅꯦꯁ, ꯅꯪꯗꯤ ꯁꯤꯗꯩ ꯂꯩꯔꯝꯃꯤꯕ ꯕꯥ? ꯌꯣꯒꯒ ꯇꯧ ꯂꯩꯔꯝꯃꯦ, ꯃꯊꯨꯟ ꯌꯨꯡ, ꯅꯃꯥꯏ ꯃꯠ, ꯒꯅꯦꯁ ꯐꯥꯎ ꯁ꯭ꯋꯥꯏ ꯃꯊꯨꯟ ꯌꯨꯡ ꯂꯦꯜꯂꯦ꯫ ꯐꯖꯔꯦꯍꯦ ꯃꯣꯏ ꯚ꯭ꯌꯨꯁꯤꯗꯤ꯫ ꯗꯣꯂꯥꯟꯒ ꯃꯌꯥꯝ ꯂꯩꯌꯦ꯫ ꯄꯨꯔꯥ ꯀꯣꯝꯖꯥꯎ ꯑꯃ ꯂꯩꯌꯦ꯫ ꯁꯤ ꯃꯐꯝꯁꯤ ꯆꯪꯉꯨꯔꯗꯤ ꯀꯩꯀꯩ ꯂꯩꯕ ꯌꯦꯡ ꯌꯥꯕꯖꯥꯠꯅꯤ꯫ ꯇꯟꯗꯤ ꯇꯜꯂꯤ ꯏꯊꯟ ꯆꯪꯕꯅꯤꯅ꯫ ꯅꯨꯡ ꯉꯥꯛꯇꯅꯦꯍꯦ ꯃꯈꯥꯏꯁꯤꯗꯤ꯫ ꯄꯨꯔꯥ ꯀꯣꯝꯖꯥꯎ ꯑꯣꯏ ꯂꯩꯌꯦ ꯃꯣꯏ ꯁ꯭ꯋꯥꯏꯁꯦ꯫ ꯑꯁ, ꯆꯥꯎꯈꯠꯇꯕꯖꯥꯠꯅꯤ꯫ ꯁ꯭ꯋꯥꯏꯁꯤꯗꯁꯨ ꯏꯁꯤꯡꯁꯤꯗꯁꯨ ꯂꯩ ꯌꯥꯏ꯫ ꯂꯩꯇꯦ꯫ ꯄꯥꯛ ꯏꯁꯩꯒ ꯄꯥꯛ ꯈꯣꯡꯗꯔꯦꯍꯦ ꯃꯣꯏ ꯁ꯭ꯋꯥꯏꯁꯦ꯫ ꯀꯔꯤ ꯏꯁꯩꯅꯣ ꯈꯪꯗꯦ꯫ ꯐꯖꯔꯦꯍꯦ ꯖꯒꯥꯁꯤꯗꯤ꯫ ꯐꯖꯔꯦꯍꯦ꯫ ꯑꯃꯣꯠ ꯑꯀꯥꯏ ꯂꯪꯊꯣꯛꯐꯝ ꯑꯣꯏꯕꯖꯥꯠꯅꯤ ꯃꯣꯏ ꯁ꯭ꯋꯥꯏꯁꯤꯅ꯫ ꯄꯥꯛ ꯉꯝꯃꯤ ꯑꯣꯏ, ꯈꯨꯉꯝꯗꯤ ꯌꯦꯡꯉꯨ, ꯁꯤꯗ ꯑꯣꯟꯊꯔꯗꯤ ꯃꯥꯏ ꯃꯋꯥ ꯎꯔꯅꯤ꯫ ꯁꯤꯗꯒ ꯇꯥꯁꯜꯂꯗꯤ ꯃꯩ ꯃꯥ ꯇꯤꯡꯈꯪ ꯄꯥꯝꯕꯤ ꯉꯥꯛꯇꯅꯦ꯫ ꯆꯤꯡꯒꯣꯡꯂꯩ ꯇꯤꯡꯈꯪ ꯌꯥꯝ ꯀꯩꯅꯣ ꯇꯧꯕ ꯖꯒꯥꯗꯨꯅꯤ ꯃꯣꯏꯁꯦ꯫ ꯆꯤꯡꯒꯣꯡꯂꯩ ꯈꯨꯍꯩ ꯌꯦꯡ꯫ ꯕꯥ꯫ ꯎꯏꯁ, ꯁꯤꯗꯒ ꯄꯨꯊꯔꯗꯤ ꯕꯥ꯫ ꯑꯩ ꯇꯣꯛꯑꯦ꯫ ꯆꯠꯍꯧꯔꯒꯦ꯫ ꯃꯣꯏ ꯁ꯭ꯋꯥꯏꯁꯦ ꯄꯨꯔꯥ ꯃꯑꯣꯡ ꯑꯃꯅꯤꯀꯣ꯫ ꯗꯣꯂꯥꯟꯒꯗꯤ ꯐꯖ ꯐꯖꯕ ꯃꯌꯥꯝ ꯁꯥꯏ ꯃꯣꯏ ꯁꯤꯗꯩꯁꯦ꯫ ꯕꯥ, ꯀꯦꯃꯦꯔꯥꯒꯗꯤ ꯁꯦꯡꯉꯃꯤꯅꯀꯣ꯫ ꯑꯁ ꯕꯥ, ꯀꯦꯃꯦꯔꯥꯁꯦ ꯐꯣꯟ ꯑꯇꯥꯡ ꯄꯥꯏꯔꯃꯤꯅ ꯆꯥꯎꯗꯤ ꯆꯥꯎꯈꯠꯂꯦ ꯃꯣꯏ ꯁ꯭ꯋꯥꯏꯁꯦ꯫ ꯂꯃꯥꯡꯁꯦ ꯏꯀꯥꯏ ꯈꯪꯗꯕ ꯌꯥꯝ ꯂꯥꯛꯑꯦꯕꯀꯣ꯫ ꯊꯤꯕꯥꯏ ꯀꯣꯟꯕ ꯄꯥꯏꯔ ꯃꯣꯏ ꯁ꯭ꯋꯥꯏ ꯂꯃꯥꯡꯁꯦꯀꯣ꯫ ꯃꯊꯤ ꯐꯥꯏꯕ ꯌꯥꯝ ꯂꯥꯛꯑꯦꯕ꯫ ꯃꯃꯥꯏ ꯀꯩꯀꯥ ꯑꯗꯨꯝ ꯈꯪꯗ ꯃꯊꯤ ꯈꯨꯐꯥ꯫ ꯃꯣꯏ ꯂꯦꯇ꯭ꯔꯤꯟꯒ ꯑꯝ ꯁꯥꯗꯕꯖꯥꯠꯅꯤ ꯃꯣꯏ ꯁ꯭ꯋꯥꯏꯁꯦ꯫ ꯂꯃꯥꯡꯗ ꯊꯤ ꯐꯥꯏꯕ ꯆꯠꯅꯕꯖꯥꯠꯅꯤ ꯃꯣꯏ ꯁ꯭ꯋꯥꯏꯁꯦ꯫ ꯊꯤ ꯐꯥꯏꯕ ꯉꯥꯛꯇꯅꯤ ꯃꯣꯏ ꯁ꯭ꯋꯥꯏꯁꯦ ꯄꯨꯔꯥ꯫ ꯂꯣꯏ ꯂꯣꯏ ꯊꯤ ꯐꯥꯏꯕ꯫ ꯑꯩꯈꯣꯏ ꯀꯥꯡꯕꯨꯅ, ꯑꯩꯈꯣꯏꯅ ꯁꯤꯗ ꯂꯩꯕ ꯑꯩꯈꯣꯏ ꯀꯦꯝ ꯅꯥꯀꯟꯗꯅꯦꯕ꯫ ꯃꯇꯝ ꯂꯦꯟꯕ ꯋꯥꯗꯅ ꯁꯨꯝ ꯊꯣꯛꯂꯛꯏ꯫ ꯂꯣꯏꯔꯦ, ꯂꯣꯏꯔꯦ꯫ ꯁꯤꯅꯤꯀꯣ ꯉꯁꯥꯏꯒꯤꯗꯣ ꯃꯊꯨꯟ ꯌꯨꯡ ꯂꯩꯔꯝꯕ ꯍꯥꯏꯇꯥꯔꯦ ꯐꯖꯅ ꯏꯕꯥꯏ ꯒꯅꯦꯁꯁꯦ꯫ ꯑꯩꯅ ꯅꯨꯡꯉꯥꯏꯇ ꯌꯨꯡꯈꯠꯄꯤꯔꯝꯃꯕꯅꯤ꯫ ꯏꯕꯥꯏ ꯒꯅꯦꯁ, ꯅꯪꯗꯤ ꯁꯤꯗ ꯑꯗꯨꯝ ꯇꯣꯡ ꯂꯩꯕ ꯑꯣꯏꯔꯦ ꯅꯍꯥꯟꯉꯩ꯫ ꯍꯖꯥꯝ ꯇ꯭ꯔꯦꯅꯤꯡ ꯂꯧꯐꯝ ꯁꯤꯅ ꯍꯖꯥꯝ, ꯑꯩꯈꯣꯏ ꯍꯖꯥꯝ ꯇ꯭ꯔꯦꯅꯤꯡ ꯂꯧꯔꯤꯕꯀꯣ꯫ ꯇ꯭ꯔꯦꯅꯤꯡ ꯇꯧꯔꯤꯕ꯫ ꯑꯗꯨ ꯂꯣꯏꯔꯦ ꯃꯥꯏ ꯂꯨꯈꯝꯁꯦꯀꯣ꯫ ꯄꯣꯁ ꯈꯨꯇꯥ ꯃꯥꯏ, ꯃꯣꯏꯅꯤ ꯁꯝ ꯀꯛꯅꯕꯩꯅꯦꯕ ꯌꯦꯡꯉꯣ꯫ ꯀꯥꯇꯤ ꯃꯔꯝꯒꯗꯤ ꯌꯦꯡꯉꯣ꯫ ꯇ꯭ꯔꯦꯛ ꯈꯨꯆꯦꯟꯒꯗꯣ꯫ ꯁꯤꯅ ꯑꯁꯤꯁꯤ ꯀꯛꯇ ꯉꯥꯏꯔꯤꯕ꯫ ꯐꯖꯔꯦꯗ ꯅꯪ ꯂꯨꯈꯝꯗꯣ ꯅꯥꯕ ꯌꯦꯟ ꯃꯔꯨ ꯀꯣꯛꯄ ꯃꯥꯜꯂꯦ꯫ ꯅꯪ ꯀꯔꯤꯝ ꯈꯜꯂꯨꯅꯨ, ꯍꯣꯔꯦꯟ ꯁꯣꯗ ꯐꯖꯔꯅꯤ꯫ ꯃꯥꯒꯤ ꯁꯝ ꯀꯛꯄꯒꯤ ꯁ꯭ꯇꯥꯏꯜ ꯐꯣꯇꯣꯗꯨ ꯌꯦꯡꯉꯤ, ꯗꯤꯖꯥꯏꯟ ꯐꯖꯕ ꯌꯦꯟꯒ ꯐꯣꯇꯣꯗꯨꯒ ꯆꯥꯟꯅꯗ꯭ꯔꯕꯣ? ꯏꯁꯩꯒ ꯇꯥꯔꯒ ꯁꯤꯗ ꯑꯩꯈꯣꯏꯒꯤ ꯍꯖꯥꯝ ꯑꯅꯧꯕ ꯍꯥꯡꯒꯗꯕ ꯍꯌꯦꯡ ꯁꯝ ꯇ꯭ꯔꯦꯛ ꯈꯨꯆꯠꯀꯗꯤ ꯄꯣꯁ ꯌꯥꯝ ꯇꯥꯖꯕꯅꯦ ꯑꯩ ꯏꯅꯥꯎꯁꯦ꯫ ꯏꯁ, ꯐꯖꯩ ꯂꯨꯈꯝ ꯁꯣꯝꯗꯒꯤ ꯍꯥ꯫ ꯁꯨꯃꯥꯏꯅ, ꯁꯨꯃꯥꯏꯅ, ꯁꯨꯃꯥꯏꯅ ꯂꯩꯔꯛꯑꯒ꯫ ꯀꯧ, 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 ꯐꯖꯅ ꯀꯧ, ꯐꯖꯅ ꯀꯧ, ꯐꯖꯅ ꯀꯧ꯫ ꯐꯖꯔꯦ, ꯐꯖꯔꯦ꯫ ꯐꯖꯔꯦ, ꯐꯖꯔꯦ, ꯅꯪ ꯐꯖꯔꯦ꯫ ꯍꯣꯔꯦꯟꯗꯤ ꯃꯌꯥꯡ ꯅꯨꯄꯤꯅ ꯀꯦꯟꯕ ꯁꯣꯏꯗ꯭ꯔꯦ꯫ ꯀꯛꯁꯜꯂꯨ, ꯀꯛꯁꯜꯂꯨ꯫ ꯋꯥꯏ, ꯃꯇꯝ ꯂꯦꯟꯕ ꯑꯗꯨꯝ꯫ ꯆꯪꯉꯒꯦ ꯑꯗꯨꯗꯤ, ꯑꯩꯈꯣꯏ ꯀꯦꯝꯅꯤ ꯁꯤꯅ꯫ ꯑꯩꯈꯣꯏ ꯀꯦꯝꯁꯦ ꯅꯥꯟꯗꯤ ꯅꯥꯟꯕꯅꯤ꯫ ꯈꯔ ꯃꯝꯕꯩ ꯋꯥꯅꯤ, ꯅꯨꯡꯗꯥꯡ ꯅꯨꯡꯗꯥꯡꯒꯁꯦ꯫ ꯀꯔꯤ ꯊꯤꯔꯤꯅꯣ ꯅꯪꯒꯤꯗꯨꯅ? ꯑꯩꯁꯦ ꯀꯥꯔꯟ ꯌꯥꯝ ꯇꯥꯏ ꯍꯥꯏꯔꯝꯒꯅꯤ ꯃꯤꯅ꯫ ꯁꯤꯁꯦ ꯍꯧꯖꯤꯛꯀꯤ ꯏꯕꯥꯏ ꯒꯅꯦꯁ ꯃꯊꯨꯟ ꯌꯨꯡꯉ ꯂꯩꯔꯝꯕ ꯖꯒꯥꯗꯣ, ꯒꯅꯦꯁꯀꯤ ꯃꯨꯔꯇꯤ ꯃꯊꯨꯟ ꯌꯨꯡ ꯖꯒꯥꯗꯣ, ꯑꯗꯩꯗ ꯄꯥꯜꯂꯝꯕꯅꯦꯕ ꯈꯣꯡꯗ꯭ꯔꯨꯝ ꯍꯥꯏꯕ, ꯇꯣꯔꯕꯣꯠ ꯇꯨꯝꯕꯥ ꯍꯥꯏꯗꯣ, ꯑꯗꯨ ꯑꯣꯏ ꯌꯥꯅꯦ ꯁꯤꯁꯦ꯫ ꯀꯪꯉꯦ, ꯈ꯭ꯔꯥꯡ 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 ꯂꯥꯎꯔꯦ ꯁꯤꯗꯩꯁꯤꯗ꯫ ꯇꯨꯝꯕꯥ꯫ ꯇꯨꯝꯕꯥꯁꯤꯒ ꯅꯪ ꯂꯨꯈꯝꯁꯤꯒ ꯍꯥꯏꯐꯦꯠ ꯃꯥꯟꯅꯕ꯭ꯔꯣ? ꯑꯁ, ꯃꯥꯗꯤ ꯃꯥꯟꯅꯔꯦꯍꯦ꯫ ꯁꯦ, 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 ꯇꯨꯝꯕꯥꯗꯨꯅꯗꯤ ꯐꯗꯤ ꯐꯖꯔꯦꯍꯦ꯫ ꯑꯗꯣ, ꯁꯤ ꯇꯨꯝꯕꯥꯁꯤꯃꯛꯅꯦ ꯈꯜꯂꯣꯏꯕ ꯅꯪꯒꯤ ꯂꯨꯈꯝꯁꯦ꯫ ꯈꯔ ꯐꯖꯅ ꯀꯛꯊꯠꯂꯣ꯫ ꯏꯁ, ꯃꯔꯨ ꯀꯣꯛ ꯀꯥꯅ꯫ ꯑꯩ, ꯐꯠꯇ꯭ꯔꯁꯨ ꯏꯕꯨꯡꯉꯣ, ꯚꯦꯟ ꯗꯤꯖꯟ ꯃꯥꯜꯂꯦ ꯍꯥꯏꯒꯦ ꯍꯥꯏꯔꯛꯑꯣ꯫ ꯂꯨ ꯀꯣꯛꯑꯦꯅꯕꯨ ꯃꯤꯕꯨ, ꯏꯁ, ꯖꯣꯅꯤ ꯕꯌꯥ ꯃꯥꯜꯂꯦ, ꯖꯣꯅꯤ ꯃꯥꯜꯂꯦ, ꯖꯣꯅꯤ ꯁꯤꯟ ꯃꯥꯜꯂꯦ꯫ ꯑꯩ, ꯖꯣꯅꯤ ꯁꯤꯟ ꯑꯃꯨꯛꯁꯨ ꯀꯧꯔꯛꯑꯦ꯫ ꯑꯌꯥ, ꯑꯌꯥ꯫ ꯖꯣꯅꯤ ꯁꯤꯟꯒ ꯀꯧꯔꯛꯑꯦ꯫ ꯑꯌꯥ꯫ ꯑꯃ ꯑꯃꯇꯪꯗꯤ ꯍꯥꯏꯔꯛꯎꯗ, ꯚꯦꯟ ꯗꯤꯖꯟꯒꯨꯝꯕ, ꯔꯣꯛꯀꯨꯝꯕ ꯃꯥꯜꯂꯦ ꯍꯥꯏꯒꯦ꯫ ꯏꯁ, ꯖꯣꯅꯤ ꯁꯤꯟꯒ ꯃꯥꯜꯂꯦ ꯀꯥꯏ ꯆꯠꯂꯦ꯫ ꯇꯤꯕꯤ ꯀꯥꯏ ꯂꯨ ꯀꯣꯛꯀ꯫ ꯑꯩ, ꯂꯨ ꯀꯣꯛꯑꯦꯅꯅꯦ, ꯑꯗꯨꯛ ꯊꯤꯅꯗꯤ ꯍꯥꯏꯔꯛꯀꯅꯨꯅꯦ꯫ ꯑꯗꯨꯅ ꯉꯁꯤꯒꯤꯗꯤ ꯚꯤꯗꯤꯑꯣꯁꯦ ꯂꯣꯏꯁꯤꯜꯂꯒꯦꯗ꯫ ꯚꯤꯗꯤꯑꯣ ꯂꯣꯏꯁꯤꯜꯂꯁꯤ꯫ ꯃꯈꯥ ꯌꯥꯝ ꯇꯥꯏ, ꯖꯨꯠ ꯌꯥꯝ ꯆꯥꯗꯕ ꯌꯥꯝ ꯊꯦꯡꯅꯔꯛꯇꯧ ꯃꯥꯜꯂꯦ꯫ ꯊꯝꯃꯒꯦ꯫ ꯉꯁꯤꯗꯤ ꯚꯤꯗꯤꯑꯣ ꯂꯣꯏꯁꯤꯜꯂꯦ꯫